ꯏꯟꯚꯥꯏꯔꯟꯃꯦꯟꯠ ꯗꯦꯒ ꯃꯔꯤ ꯂꯩꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯗꯣꯛꯈꯤꯕ ꯑꯦꯛ ꯄꯦꯗ ꯃꯥ ꯀꯤ ꯅꯥꯝ, ꯄ꯭ꯂꯥꯟꯠ ꯐꯣꯔ ꯃꯗꯔ ꯀꯦꯝꯄꯦꯟꯒꯤ ꯁꯔꯨꯛ ꯑꯃ ꯑꯣꯏꯅ Directorate of University and Higher Educationꯒꯤ ꯃꯤꯠꯌꯦꯡ ꯃꯈꯥꯗ ꯊꯧꯕꯥꯜ ꯀꯣꯂꯦꯖ, ꯊꯧꯕꯥꯜꯒꯤ IQAC ꯑꯃꯗꯤ NSS unit ꯑꯅꯤꯅ ꯁꯤꯟꯗꯨꯅ ꯅꯣꯡꯃꯒꯤ ꯑꯣꯏꯕ ꯇ꯭ꯔꯤ ꯄ꯭ꯂꯥꯟꯇꯦꯁꯟꯒꯤ ꯄ꯭ꯔꯣꯒ꯭ꯔꯥꯝ ꯑꯃ ꯊꯧꯕꯥꯜ ꯀꯣꯂꯦꯖꯇ ꯄꯥꯡꯊꯣꯛꯈ꯭ꯔꯦ꯫ ꯀꯣꯂꯦꯖ ꯑꯁꯤꯒꯤ ꯁ꯭ꯇꯥꯐꯁꯤꯡ ꯑꯃꯗꯤ ꯃꯍꯩꯔꯣꯏꯁꯤꯡ ꯌꯥꯎꯅ ꯀꯣꯂꯦꯖ ꯀꯦꯝꯄꯁꯀꯤ ꯑꯀꯣꯏꯕ ꯃꯅꯨꯡ ꯑꯃꯗꯤ ꯃꯄꯥꯟꯗ ꯃꯅꯥ ꯄꯨꯡꯕ ꯑꯃꯗꯤ ꯎꯍꯩ ꯄꯥꯟꯕ ꯎ ꯆꯥꯔꯥ 100ꯔꯣꯝ ꯊꯥꯈꯤꯕ ꯊꯧꯔꯝ ꯑꯗꯨꯒ ꯃꯔꯤ ꯂꯩꯅꯅ ꯄ꯭ꯔꯤꯟꯁꯤꯄꯥꯜ ꯄ꯭ꯔꯣꯐꯦꯁꯔ M ꯕꯤꯅꯥ ꯗꯦꯕꯤꯅ ꯐꯣꯡꯗꯣꯔꯛꯄꯗ, ꯑꯩꯈꯣꯏꯒꯤ ꯑꯀꯣꯏꯕꯒꯤ ꯐꯤꯕꯝꯕꯨ ꯉꯥꯛꯄꯤ ꯁꯦꯟꯕꯤꯗꯨꯅ ꯑꯃꯗꯤ ꯍꯦꯟꯅ ꯐꯒꯠꯍꯟꯗꯨꯅ ꯇꯨꯡꯒꯤ ꯖꯦꯅꯦꯔꯦꯁꯟꯒꯤꯗꯃꯛ ꯑꯐꯕ ꯏꯟꯚꯥꯏꯔꯟꯃꯦꯟꯠ ꯑꯃ ꯊꯝꯕꯤꯔꯝꯁꯤ ꯍꯥꯏꯕ ꯄꯥꯟꯗꯝ ꯑꯁꯤꯗ ꯄ꯭ꯔꯥꯏꯝ ꯃꯤꯅꯤꯁꯇꯔꯅ ꯍꯧꯗꯣꯛꯄꯤꯈꯤꯕ ꯀꯦꯝꯄꯦꯟ ꯑꯁꯤꯕꯨ ꯁꯧꯒꯠꯂꯗꯨꯅ ꯉꯁꯤ ꯇ꯭ꯔꯤ ꯄ꯭ꯂꯥꯟꯇꯦꯁꯟꯒꯤ ꯊꯧꯔꯝ ꯑꯁꯤ ꯄꯥꯡꯊꯣꯛꯄꯅꯤ ꯍꯥꯏꯅ ꯐꯣꯡꯗꯣꯔꯛꯈꯤ꯫ On the occasion of World Environment Day, Honorable Prime Minister of India Shri Narendra ꯃꯣꯗꯤꯅ ꯂꯣꯟꯆ ꯇꯧꯕꯤꯈꯤꯕ ꯑꯦꯛ ꯄꯦꯗ ꯃꯥ ꯀꯦ ꯅꯥꯝ ꯍꯥꯏꯕ ꯀꯦꯝꯄꯦꯟꯗꯨꯒꯤ ꯃꯈꯥ ꯆꯠꯊꯖꯔꯛꯄ ꯑꯣꯏꯅ Directorate of University and Higher Educationꯒꯤ guidance ꯃꯈꯥꯗ IQAC ꯑꯃꯁꯨꯡ NSS Thoubal ꯀꯣꯂꯦꯖꯅ ꯁꯤꯟꯖꯗꯨꯅ ꯑꯦꯛ ꯄꯦꯗ ꯃꯥ ꯀꯦ ꯅꯥꯝ ꯍꯥꯏꯕ ꯄ꯭ꯔꯣꯒ꯭ꯔꯥꯝꯁꯦ ꯑꯩꯈꯣꯏ ꯊꯧꯕꯥꯜ ꯀꯣꯂꯦꯖꯗ ꯄꯥꯡꯊꯣꯛꯆꯕꯅꯤ꯫ The main objective of the program is to safeguard our environment and make our Mother Earth more beautiful, a better place and a safer place for us and for the generations to come.